ꯌꯥꯝꯂꯕ ꯃꯤꯌꯥꯝꯁꯤꯒꯤ ꯃꯔꯛꯁꯤꯗ ꯑꯩꯒꯤ ꯃꯤꯠꯌꯦꯡꯁꯤꯅ ꯃꯥꯇꯕꯨ ꯊꯤꯔꯤ. ꯃꯥꯕꯨ ꯆꯠꯈ꯭ꯔꯕ꯭ꯔꯥ? ꯀꯨꯏꯅ ꯌꯦꯡꯉꯤ. ꯗꯤꯄꯥꯔꯆꯔ ꯒꯦꯠ ꯃꯃꯥꯡꯗ ꯂꯦꯞꯂꯤꯕ ꯃꯤꯌꯥꯝꯗꯨꯒꯤ ꯃꯔꯛꯇ ꯃꯍꯥꯛꯅ ꯑꯩꯕꯨ ꯎꯕꯗ ꯀꯌꯥꯗ ꯍꯔꯥꯎꯖꯈꯤꯕ. ꯊꯤꯟꯊꯗꯅ ꯑꯩꯒꯤ ꯅꯥꯛꯇ ꯆꯪꯉꯛꯇꯨꯅ ꯍꯪꯂꯦ. ꯃꯤꯁ, ꯀꯅꯥꯒ ꯂꯥꯛꯀꯦ? ꯃꯃꯥ ꯍꯣꯏꯗꯤ ꯆꯪꯉꯣꯅ ꯍꯥꯏꯔꯕꯅꯦ. ꯑꯗꯨꯗ ꯃꯤꯁ, ꯉꯁꯤ ꯃꯤꯁꯅ ꯃꯐꯝꯁꯤꯗ ꯂꯥꯛꯄꯤꯕꯁꯦ ꯑꯩ ꯌꯥꯝ ꯍꯔꯥꯎꯋꯦ. ꯑꯗꯣ ꯃꯤꯁ, ꯑꯩ ꯐ꯭ꯂꯥꯏꯠ ꯃꯇꯝ ꯑꯣꯏꯔꯦ. ꯕꯕꯥꯁꯨ ꯉꯥꯏꯗꯅ ꯂꯩꯔꯦ. ꯑꯩ ꯆꯠꯂꯨꯈꯤꯒꯦ. ꯃꯤꯁ, ꯑꯩ ꯃꯤꯁꯅ ꯍꯥꯏꯕ ꯂꯣꯏꯅꯃꯛ ꯏꯟꯒꯅꯤꯌꯦ. ꯑꯩ ꯉꯥꯎꯁꯟꯅꯗ꯭ꯔꯕꯅꯦ ꯃꯤꯁ. ꯑꯗꯣ ꯑꯩ ꯆꯠꯂꯨꯈꯤꯒꯦ ꯃꯤꯁ. ꯕꯥꯏ. ꯆꯝꯖꯔꯕ ꯃꯥꯒꯤ ꯃꯇꯧꯗꯨꯗ ꯋꯥꯍꯩ ꯑꯃꯐꯥꯎ ꯍꯥꯏꯉꯝꯗꯅ ꯑꯉꯥꯎꯕꯤꯒꯨꯝ ꯃꯥꯒꯤ ꯃꯇꯧꯗꯣ ꯌꯦꯡꯗꯨꯅ ꯂꯦꯞꯂꯨꯏ. ꯏꯆꯤꯜꯁꯤꯅ ꯌꯥꯏꯐ-ꯃꯪꯒꯣꯜ ꯐꯥꯎꯕ ꯄꯤꯕ ꯅꯪꯍꯧꯗꯅ ꯃꯥ ꯑꯦꯌꯔꯄꯣꯔꯠ ꯃꯅꯨꯡꯗ ꯆꯪꯈꯤ. ꯑꯩ ꯃꯥꯕꯨ ꯁꯨꯝ ꯌꯦꯡꯗꯨꯅ ꯂꯩꯍꯧꯏ. ꯑꯀꯣꯏꯕꯗ ꯂꯩꯔꯝꯕ ꯃꯤꯌꯥꯝꯗꯨꯅ ꯑꯩꯒꯤ ꯏꯇꯧ ꯌꯦꯡꯗꯨꯅ ꯂꯦꯞꯂꯤ. ꯑꯩ ꯇꯧꯐꯝ ꯈꯪꯗꯅ ꯑꯩ ꯒꯥꯔꯤ ꯊꯝꯂꯝꯕ ꯑꯗꯣꯝꯗ ꯂꯥꯛꯏ. ꯃꯥ ꯆꯠꯈ꯭ꯔꯦ. ꯄꯥꯏꯈ꯭ꯔꯤꯕ ꯐ꯭ꯂꯥꯏꯠꯁꯤꯗ ꯃꯥ ꯌꯥꯎꯈ꯭ꯔꯦ. ꯋꯥꯈꯜꯁꯦ ꯆꯔꯥꯡꯅꯩ. ꯄꯨꯟꯁꯤꯗ ꯑꯃꯨꯛ ꯍꯜꯂꯛꯂꯔꯣꯏꯗꯕ ꯄꯣꯠꯁꯛ ꯑꯃ ꯃꯥꯡꯈꯤꯕꯒꯨꯝ ꯊꯃꯣꯏꯁꯤꯅ ꯀꯔꯤꯒꯤ ꯈꯣꯏꯔꯥꯡ ꯈꯣꯏꯁꯥꯎꯅꯕ ꯑꯩ ꯍꯥꯏꯐꯝ ꯈꯪꯗꯦ. ꯌꯥꯝꯂꯕ ꯃꯤꯌꯥꯝꯁꯤꯒꯤ ꯃꯔꯛꯁꯤꯗ ꯑꯩ ꯅꯥꯏꯇꯣꯝ ꯇꯥꯅ ꯍꯤꯡꯂꯤ. ꯄꯥꯏꯈ꯭ꯔꯤꯕ ꯑꯦꯔꯣꯄ꯭ꯂꯦꯟꯗꯨꯅ ꯃꯤꯠꯌꯦꯡꯒꯤ ꯄꯟꯈꯩ ꯂꯥꯟꯗ꯭ꯔꯤꯕ ꯐꯥꯎꯕ ꯂꯩꯗꯨꯅ ꯌꯦꯡꯉꯤ. ꯆꯠꯈ꯭ꯔꯕ ꯃꯥꯕꯨ ꯅꯤꯡꯁꯤꯡꯕ ꯁꯨꯝ ꯍꯦꯜꯂꯛꯏ. ꯋꯥꯈꯜ ꯐꯨꯝꯕꯪꯅꯩ. ꯇꯧꯐꯝ ꯈꯪꯗꯦ. ꯑꯩꯒꯤ ꯃꯤꯠꯇ ꯍꯧꯔꯛꯂꯤꯕ ꯄꯤꯔꯥꯡꯒꯤ ꯏꯍꯧꯒ ꯏꯉꯥꯒꯤ ꯅꯣꯡꯖꯨ-ꯃꯥꯒ ꯑꯃꯠꯇ ꯑꯣꯏꯈꯤ. ꯆꯨꯊꯔꯛꯂꯤꯕ ꯏꯉꯥꯒꯤ ꯅꯣꯡ-ꯃꯥꯅ ꯑꯩꯒꯤ ꯄꯤꯔꯥꯡꯕꯨ ꯆꯥꯝꯊꯣꯛꯈ꯭ꯔꯕꯁꯨ ꯊꯃꯣꯏꯗ ꯂꯩꯔꯤꯕ ꯁꯛꯇꯝꯁꯤꯕꯨꯗꯤ ꯃꯨꯊꯠꯄ ꯉꯝꯈꯤꯗꯦ. ꯑꯉꯥꯎꯕꯤꯒꯨꯝ ꯇꯔꯪ ꯑꯃꯗ ꯇꯥꯎꯗꯨꯅ ꯑꯩꯒꯤ ꯒꯥꯔꯤ ꯊꯧꯔꯤ. ꯆꯨꯊꯔꯛꯂꯤꯕ ꯅꯣꯡꯂꯤꯛꯁꯤꯅ ꯑꯩꯒꯤ ꯍꯛꯆꯥꯡ ꯄꯨꯝꯕ ꯄꯨꯝꯆꯣꯠ ꯆꯣꯠꯍꯟꯈꯤ. ꯀꯔꯝꯅ ꯑꯩ ꯌꯨꯝ ꯌꯧꯔꯛꯈꯤꯕꯅꯣ ꯈꯪꯍꯧꯗꯦ. ꯒꯥꯔꯤ ꯈꯥꯝꯂꯝꯂꯒ ꯌꯨꯝꯂꯣꯝꯗ ꯆꯦꯟꯁꯤꯜꯂꯤ. ꯐꯛꯂꯥꯡꯗ ꯊꯦꯠꯂꯤꯕ ꯂꯣꯟꯊꯣꯛꯇ꯭ꯔꯕ ꯁꯛꯇꯝꯗꯨꯕꯨ ꯃꯤꯠ ꯀꯨꯞꯇꯅ ꯌꯦꯡꯉꯤ. ꯑꯩꯕꯨ ꯆꯩꯔꯛꯄꯒꯨꯝ ꯈꯜꯂꯤ. ꯍꯧꯈꯤꯕ ꯊꯧꯗꯣꯛ ꯀꯌꯥ ꯅꯤꯡꯁꯤꯡꯂꯛꯏ. ꯕꯦꯃꯥ, ꯀꯔꯤꯅꯣ ꯅꯪꯕꯨ ꯅꯣꯡ ꯃꯔꯛꯁꯤꯗ ꯄꯨꯝꯆꯣꯠ ꯆꯣꯠꯄ ꯃꯈꯩ ꯒꯥꯔꯤ ꯊꯧꯔꯒ ꯂꯥꯛꯏꯁꯤꯕꯣ? ꯉꯥꯏꯍꯥꯛ ꯃꯆꯤ ꯑꯃꯗ ꯊꯨꯞꯂꯒ ꯂꯥꯛꯄ ꯌꯥꯗ꯭ꯔꯣ? ꯑꯁ, ꯄꯨꯝꯆꯣꯠ ꯆꯣꯠꯂꯦꯅ. ꯅꯥꯕ ꯇꯥꯔꯦꯃꯤ ꯅꯪꯕꯣ. ꯃꯁꯤꯒꯤ ꯑꯉꯥꯡꯁꯤꯕꯨ ꯀꯃꯥꯏꯅ ꯂꯥꯛꯅꯗꯣꯏꯅꯣ ꯑꯩꯕꯣ? ꯃꯃꯥ, ꯑꯩ ꯌꯥꯝ ꯁꯥꯎꯔꯒ ꯍꯜꯂꯛꯄꯅꯤꯀꯣ. ꯌꯥꯝ ꯉꯥꯡꯖꯔꯛꯁꯅꯨ. ꯈꯣꯡ ꯁꯥꯡꯅ ꯇꯤꯡꯊꯣꯛꯑ ꯀꯞꯆꯔꯛꯀꯅꯤ. ꯍꯩꯃꯥ, ꯌꯦꯡꯉꯨꯅꯦ ꯃꯁꯤꯒꯤ ꯑꯉꯥꯡꯁꯦ. ꯑꯗꯨꯕꯨ ꯀꯅꯥꯅ ꯀꯔꯤ ꯍꯥꯏꯔꯛꯄꯒꯤꯅꯣ ꯏꯆꯥ ꯊꯣꯏꯕꯤꯅ ꯁꯥꯎꯔꯒ ꯂꯥꯛꯏꯁꯦ? ꯁꯦ, ꯃꯃꯥꯗ ꯍꯥꯏꯌꯨꯁꯦ. ꯑꯩ ꯊꯤꯛ ꯇꯧꯒꯦ. ꯑꯩ ꯍꯌꯦꯡꯗꯒꯤ ꯀꯣꯂꯦꯖꯀ ꯑꯝꯇ ꯆꯠꯂꯣꯏ. ꯑꯦ, ꯀꯔꯤꯒꯤ? ꯏꯆꯥꯗ ꯀꯅꯥꯅ ꯀꯔꯤ ꯍꯥꯏꯔꯛꯏꯅꯣꯅꯦ? ꯏꯁ, ꯑꯩꯕꯨ ꯃꯣꯏꯔꯥꯡ ꯊꯣꯏꯕꯤ ꯃꯥꯜꯂꯤ ꯀꯥꯏꯅ ꯃꯣꯏ ꯃꯄꯥꯃꯨꯛ ꯃꯥꯜꯂꯝꯃꯅꯤ. ꯃꯣꯏꯔꯥꯡ ꯊꯣꯏꯕꯤꯗꯤ ꯎꯁꯨ ꯎꯍꯧꯗꯅ. ꯍꯩꯃꯥ, ꯇꯧꯔꯤꯁꯦ ꯌꯦꯡꯉꯨꯅꯦ. ꯑꯗꯨꯕꯨ ꯀꯅꯥꯅ ꯏꯆꯥꯗ ꯀꯔꯤ ꯍꯥꯏꯔꯛꯏꯅꯣ ꯍꯥꯏꯕ? ꯋꯥꯡꯊꯣꯏꯅꯅꯦ ꯏꯕꯥꯅꯤ ꯇꯤꯟꯅꯔꯒꯨꯝꯁꯦ ꯍꯥꯏꯔꯛꯏꯕ. ꯍꯩꯃꯥ, ꯀꯔꯤꯒꯤꯅꯣ ꯃꯥꯗꯤ ꯏꯆꯥꯗ ꯑꯗꯨꯃꯥꯏꯅ ꯍꯥꯏꯔꯛꯏꯗꯤ? ꯑꯩ ꯌꯥꯝ ꯁꯥꯎꯅꯤꯡꯉꯤꯗ. ꯑꯗꯨꯕꯨ ꯀꯔꯤꯒꯤꯅꯣ ꯃꯥꯅ ꯏꯆꯥꯗ ꯑꯗꯨꯃꯥꯏ ꯍꯥꯏꯔꯤꯗꯨꯕꯣ? ꯈꯪꯗꯦ, ꯄꯤꯛꯇ꯭ꯔꯨ ꯄꯤꯛꯂꯤꯉꯩꯗꯒꯤ ꯇꯤꯟꯅꯔꯛꯂꯦ. ꯑꯗꯣ ꯍꯧꯖꯤꯛꯇꯤ ꯄꯥꯈꯪ ꯂꯩꯁꯥꯕꯤ ꯐꯥꯔꯕꯅꯤꯅ ꯏꯕꯥꯅꯤ ꯇꯤꯟꯅꯕꯁꯦ ꯃꯤꯅ ꯌꯥꯝ ꯅꯣꯛꯅꯔꯦ. ꯑꯗꯨꯅ ꯇꯤꯟꯅꯔꯔꯣꯏꯁꯦ ꯍꯥꯏꯌꯦ. ꯏꯍꯦ, ꯆꯨꯝꯃꯤꯗꯅ ꯃꯥꯅ ꯍꯥꯏꯔꯤꯗꯨꯁꯨ. ꯑꯗꯨꯗ ꯅꯪꯅ ꯑꯗꯨꯛ ꯁꯥꯎꯔꯤꯗꯨꯅ ꯀꯩꯒꯤꯅೋ ꯍꯥꯏꯕ? ꯃꯥꯅ ꯍꯥꯏꯔꯤꯗꯣ ꯆꯨꯝꯗ꯭ꯔꯣ? ꯃꯥꯅ ꯀꯔꯤꯝꯇꯁꯨ ꯈꯪꯗꯅ ꯄꯉꯥꯡꯗ ꯉꯥꯡꯉꯤ. ꯑꯩꯁꯦ ꯂꯩꯁꯥꯕꯤ ꯐꯥꯔꯦ, ꯃꯥꯁꯨ ꯄꯥꯈꯪ ꯐꯥꯔꯦ. ꯑꯗꯨꯅ ꯏꯕꯥꯅꯤ ꯅꯨꯡꯁꯤꯅꯔꯁꯦ ꯍꯥꯏꯔꯛꯏꯅꯤꯅꯦ. ꯊꯤꯗ, ꯑꯉꯥꯎꯕꯤꯁꯤꯗꯤ. ꯑꯁꯤꯕꯨ ꯋꯥꯅꯦꯅ ꯉꯥꯡꯉꯤꯁꯤ ꯌꯦꯡꯉꯨꯅꯦ. ꯏꯃꯥ, ꯑꯩ ꯌꯥꯝ ꯁꯥꯎꯅꯤꯡꯉꯦ ꯍꯥꯏꯁꯤꯅꯤꯀꯣ. ꯏꯁ, ꯃꯥꯅꯒ ꯑꯩꯉꯣꯟꯗ ꯅꯨꯡꯁꯤꯒ ꯍꯥꯏꯔꯛꯇꯅ. ꯈꯪꯅꯤ, ꯃꯥ ꯍꯣꯔꯦꯟ ꯃꯌꯨꯝꯗ ꯆꯠꯂꯒꯅꯦ ꯃꯁꯝꯗꯣ ꯂꯣꯏ ꯐꯣꯏꯗꯠꯂꯨꯒꯦ. ꯉꯁꯥꯏ ꯃꯃꯥꯟꯅꯕ ꯃꯌꯥꯝ ꯂꯩꯕꯗꯨꯗ ꯐꯨꯕꯤꯔꯝꯗ꯭ꯔꯕꯅꯦ. ꯇꯧꯔꯤꯁꯦ ꯌꯦꯡꯉꯨꯅꯦ. ꯍꯩ, ꯉꯥꯎꯒꯅꯨꯀꯣ. ꯅꯪ ꯑꯉꯥꯡ ꯃꯆꯥ ꯅꯠꯇ꯭ꯔꯕꯅꯦ. ꯃꯃꯥꯒ ꯋꯥꯔꯤ ꯁꯥꯅ ꯁꯥꯅ ꯑꯩꯒꯤ ꯆꯣꯠꯂꯕ ꯍꯛꯆꯥꯡꯕꯨ ꯇꯩꯊꯣꯛꯄꯤꯔꯤ.
ꯑꯩꯒꯤ ꯁꯝꯗꯨꯁꯨ ꯀꯪꯅꯕ ꯍꯣꯠꯅꯔꯤ ꯃꯃꯥꯒꯤ ꯇꯝꯄꯥꯛꯇ ꯉꯥꯊꯗꯨꯅ ꯍꯤꯞꯂꯤ ꯑꯩ ꯀꯔꯝꯅ ꯇꯨꯝꯊꯈꯤꯕꯅꯣ ꯈꯪꯍꯧꯗꯦ ꯃꯤꯠꯂꯨꯗꯒꯤ ꯄꯥꯊꯣꯔꯛꯄ ꯄꯤꯔꯥꯡꯒꯤ ꯏꯆꯦꯜꯗꯨꯅ ꯍꯛꯆꯥꯡ ꯄꯨꯝꯕ ꯆꯣꯠꯍꯜꯂꯕꯒꯨꯝ ꯑꯏꯪꯕ ꯐꯥꯎꯔꯛꯏ ꯑꯩ ꯋꯥꯈꯜ ꯂꯥꯛꯏ ꯊꯦꯠꯂꯤꯕ ꯃꯃꯥꯒꯤ ꯐꯣꯇꯣꯗꯨꯕꯨ ꯃꯨꯟꯅ ꯌꯦꯡꯉꯤ ꯄꯤ ꯈꯥꯡꯕ ꯉꯝꯈꯤꯗꯦ ꯑꯩ ꯀꯥꯗ ꯆꯪꯉꯤ ꯐꯤꯔꯣꯜ ꯍꯣꯡꯗꯣꯛꯏ ꯄꯨꯛꯅꯤꯡ ꯅꯨꯡꯁꯤꯅ ꯀꯞꯄꯤ ꯄꯨꯟꯁꯤꯁꯦ ꯉꯁꯤꯗꯤ ꯏꯍꯥꯡ ꯍꯥꯡꯂꯕꯒꯨꯝ ꯈꯜꯂꯛꯏ ꯑꯩꯒꯤ ꯄꯨꯟꯁꯤꯒꯤ ꯑꯆꯤꯛꯄꯕꯨ ꯀꯥꯏꯍꯜꯂꯝꯕ ꯅꯥꯏꯇꯣꯝ ꯍꯤꯡꯂꯤꯕ ꯄꯨꯟꯁꯤꯕꯨ ꯍꯤꯡꯅꯕꯒꯤ ꯑꯁꯥ ꯎꯠꯂꯝꯕ ꯃꯍꯥꯛꯁꯨ ꯉꯁꯤꯗꯤ ꯄꯨꯟꯁꯤꯒꯤ ꯌꯥꯏꯐꯕ ꯂꯝꯕꯤ ꯑꯃꯒꯤꯗꯃꯛ ꯏꯅꯥꯛꯇꯒꯤ ꯂꯥꯞꯅ ꯆꯠꯈ꯭ꯔꯦ ꯃꯁꯤ ꯅꯠꯇ꯭ꯔꯥ ꯑꯩꯒꯤ ꯄꯨꯟꯁꯤꯅ ꯄꯥꯝꯖꯈꯤꯕꯗꯣ ꯃꯥꯅ ꯒ꯭ꯌꯥꯟ ꯇꯥꯔꯛꯄ ꯃꯥꯅ ꯑꯁꯨꯝꯅ ꯄꯨꯟꯁꯤꯗ ꯃꯥꯏ ꯄꯥꯛꯂꯛꯄꯗꯨ ꯅꯠꯇ꯭ꯔꯥ ꯑꯩꯅ ꯉꯥꯏꯖꯈꯤꯕꯗꯣ ꯃꯁꯤꯒꯤꯗꯃꯛ ꯅꯠꯇ꯭ꯔꯥ ꯑꯩꯅ ꯋꯥꯖꯈꯤꯕꯗꯣ ꯉꯁꯤꯗꯤ ꯑꯩꯒꯤ ꯃꯪꯂꯥꯟ ꯃꯪꯐꯥꯎꯅꯔꯛꯄꯒꯨꯝ ꯈꯜꯂꯤ ꯑꯗꯨꯕꯨ ꯀꯔꯤꯒꯤꯅꯣ ꯊꯃꯣꯏꯁꯤꯅ ꯑꯁꯨꯛ ꯇꯌꯥꯡꯇ ꯁꯣꯏꯔꯤꯕ ꯀꯔꯤꯒꯤꯅꯣ ꯆꯠꯈ꯭ꯔꯕ ꯃꯥꯕꯨ ꯑꯁꯨꯝ ꯅꯤꯡꯁꯤꯡꯂꯤꯕ ꯑꯍꯜ ꯂꯃꯟꯒꯤ ꯌꯥꯊꯪ ꯑꯩꯒꯤ ꯑꯅꯤꯡꯕ ꯊꯨꯡꯅꯕꯒꯤꯗꯃꯛ ꯅꯠꯇ꯭ꯔꯥ ꯃꯥꯅ ꯉꯁꯤ ꯆꯠꯈ꯭ꯔꯤꯕ ꯈꯣꯡꯆꯠꯁꯦ ꯃꯥꯅꯤ ꯑꯩꯒꯤ ꯑꯁꯥꯗꯣ ꯃꯪꯐꯥꯎꯅꯅꯕꯒꯤꯗꯃꯛꯅꯤ ꯃꯥꯅ ꯆꯠꯈ꯭ꯔꯤꯕ ꯏꯊꯟꯇ ꯈꯜꯂꯛꯏ ꯅꯪꯁꯦ ꯀꯔꯤꯒꯤ ꯊꯦꯡꯅꯔꯨꯕ ꯍꯥꯡꯂꯕ ꯄꯨꯟꯁꯤꯕꯨ ꯃꯤꯀꯨꯞ ꯈꯨꯗꯤꯡ ꯁꯦꯟꯅꯕꯤꯔꯝꯕ ꯅꯪꯕꯨ ꯉꯁꯤꯗꯤ ꯊꯃꯣꯏꯁꯤꯅ ꯍꯥꯏꯉꯝꯗꯅ ꯄꯥꯝꯃꯨꯔꯛꯏ ꯑꯃꯨꯛꯁꯨ ꯈꯜꯂꯤ ꯃꯥꯕꯨ ꯌꯧꯔꯝꯂꯗ꯭ꯔꯥ ꯌꯧꯔꯝꯈꯤꯔꯣꯏꯗ ꯏꯝꯐꯥꯜꯗꯒꯤ ꯕꯦꯡꯒ꯭ꯂꯣꯔ ꯆꯠꯄꯗ ꯃꯇꯝ ꯌꯥꯝ ꯆꯪꯒꯅꯤ ꯑꯩ ꯈꯪꯐꯝ ꯇꯧꯐꯝ ꯈꯪꯗꯦ ꯑꯗꯨꯕꯨ ꯉꯝꯗꯦ ꯇꯦꯕꯜꯗ ꯆꯥꯏꯅ ꯇꯥꯔꯤꯕ ꯅꯣꯚꯦꯜꯁꯤꯡꯗꯣ ꯃꯊꯪ ꯃꯊꯪ ꯂꯣꯟꯈꯠꯂꯤ ꯍꯟꯖꯤꯟ ꯍꯟꯖꯤꯟ ꯄꯥꯈ꯭ꯔꯕ ꯆꯦꯇꯟ ꯚꯒꯠꯀꯤ ꯅꯣꯚꯦꯜ ꯑꯃ ꯄꯥꯏꯈꯠꯂꯤ ꯄꯥꯅꯤꯡꯕꯒꯤ ꯋꯥꯈꯜ ꯌꯥꯎꯗꯅ ꯆꯦꯅꯥꯁꯤꯡꯗꯣ ꯐꯥꯛꯇꯨꯅ ꯌꯦꯡꯂꯨꯔꯤ ꯃꯥꯒꯤ ꯋꯥꯈꯜ ꯀꯥꯎꯅꯕ ꯍꯣꯠꯅꯔꯨꯏ ꯆꯦꯅꯥꯁꯤꯡꯗꯣ ꯃꯊꯪ ꯃꯊꯪ ꯍꯥꯡꯗꯣꯛꯇꯨꯅ ꯄꯥꯔꯤ ꯆꯦꯅꯥꯁꯤꯡꯗꯨꯒꯤ ꯃꯔꯛꯇꯒꯤ ꯐꯣꯇꯣ ꯑꯃ ꯁꯠ ꯅꯥꯟꯊꯈꯤꯗꯨꯅ ꯂꯩꯃꯥꯏꯗ ꯇꯥꯈꯤ ꯏꯊꯟꯇ ꯍꯪꯖꯩ ꯀꯔꯝꯕ ꯐꯣꯇꯣꯅꯣ ꯁꯤꯕꯣ ꯇꯞꯅ ꯄꯥꯏꯈꯠꯂꯤ ꯏꯊꯟꯇ ꯃꯣꯃꯣ ꯅꯣꯛꯆꯩ ꯀꯣꯂꯦꯖ ꯑꯍꯥꯟꯕ ꯀꯥꯕ ꯆꯍꯤꯗ ꯀ꯭ꯂꯥꯁꯀꯤ ꯄꯤꯛꯅꯤꯛ ꯑꯃꯗ ꯅꯝꯈꯤꯕ ꯐꯣꯇꯣꯅꯤ ꯋꯥꯡꯊꯣꯏꯅ ꯏꯅꯥꯛꯇ ꯁꯨꯒꯠꯇꯨꯅ ꯂꯦꯞꯂꯤꯕꯗꯣ ꯎꯔꯛꯏ ꯏꯃꯥꯟꯅꯕ ꯏꯃꯥꯟꯅꯕꯤ ꯃꯌꯥꯝ ꯃꯊꯪ ꯃꯊꯪ ꯅꯤꯡꯁꯤꯡꯂꯛꯏ ꯂꯤꯡꯖꯦꯜ ꯊꯣꯏꯕꯤ ꯀꯥꯏꯅ ꯀꯅꯥꯅꯕꯨ ꯊꯣꯜꯂꯝꯕ ꯃꯤꯡꯅꯣ ꯈꯪꯗꯦ ꯐꯅꯕꯨ ꯆꯥꯅꯔꯤꯅꯦ ꯃꯆꯤꯡ ꯃꯇꯥꯁꯤꯒ ꯐꯖꯔꯦꯍꯦ ꯅꯪꯒꯤ ꯅꯃꯤꯡꯗꯤ ꯋꯥꯡꯊꯣꯏ ꯀꯥꯏꯅ ꯁꯛꯇꯥꯃꯛꯅ ꯕꯣꯔꯥ ꯎꯆꯤ ꯍꯦꯛ ꯃꯥꯜꯂꯗꯅ ꯍꯣ ꯑꯩꯒꯤ ꯕꯣꯔꯥ ꯎꯆꯤ ꯃꯥꯟꯕ ꯁꯛꯁꯤꯗꯅꯦ ꯅꯨꯄꯤ ꯃꯌꯥꯝꯅ ꯉꯥꯎꯅꯔꯤꯁꯦ ꯑꯦ ꯂꯣꯏꯔꯦ ꯂꯣꯏꯔꯦ ꯁꯛꯇꯥꯁꯤꯒ ꯅꯨꯄꯤꯅ ꯉꯥꯎꯏ ꯀꯥꯏꯅꯒ ꯌꯥꯔꯦ ꯏꯕꯨꯡꯉꯣ ꯄꯛꯇ꯭ꯔꯦ ꯅꯪꯉꯣꯟꯗ ꯉꯥꯎꯔꯤꯕ ꯅꯨꯄꯤꯗꯨꯗꯤꯅꯦ ꯃꯃꯤꯠ ꯌꯥꯗꯕ꯭ꯔꯥ ꯅꯠꯇ꯭ꯔꯒ ꯄꯦꯡ ꯆꯣꯏꯕ꯭ꯔꯥ ꯑꯃꯗꯤ ꯑꯣꯏꯔꯝꯃꯅꯤ ꯈꯪꯗꯦ ꯑꯗꯨꯅꯔ ꯈꯪꯗꯦ ꯑꯩꯒꯤ ꯅꯥꯛꯇꯗ ꯂꯩꯗꯣꯏ ꯍꯣꯠꯅꯈ꯭ꯔꯦ ꯅꯨꯄꯤꯁꯤꯡꯁꯦ ꯀꯔꯤꯕ ꯑꯩꯈꯣꯏꯒꯤ ꯀ꯭ꯂꯥꯁꯀꯤ ꯔꯥꯁꯤ ꯌꯥꯝ ꯂꯩꯕꯤꯗꯣ ꯑꯣ ꯊꯕꯥꯇꯣꯟ ꯃꯥꯅꯒ ꯑꯩꯉꯣꯟꯗ ꯅꯝꯕꯔ ꯄꯤꯌꯨ ꯍꯥꯏꯔꯛꯄꯩ ꯋꯥꯅꯤ ꯑꯩꯁꯨ ꯑꯗꯨꯝ ꯄꯤꯊꯣꯛꯈ꯭ꯔꯦ ꯑꯦ ꯃꯗꯨꯏ ꯅꯨꯄꯤꯗꯣ ꯌꯥꯝ ꯉꯝꯁꯤꯜꯂꯛꯀꯗꯧꯔꯤꯗ ꯃꯁꯝ ꯈꯔ ꯍꯧꯔꯤꯗꯣ ꯂꯣꯏ ꯐꯣꯏꯗꯠꯂꯒꯅꯦ ꯁꯨꯅꯨ ꯌꯥꯏꯉꯪ ꯇꯩꯅꯤ ꯑꯩꯅ ꯏꯁ ꯑꯗꯨꯗ ꯅꯪꯅ ꯐꯣꯟ ꯅꯝꯕꯔꯒ ꯄꯤꯔꯝꯃꯤꯅꯤꯅꯦ ꯇꯧ ꯑꯌꯥ ꯑꯁꯦꯡꯕꯩꯒ ꯁꯥꯎꯔꯤ ꯃꯥꯜꯂꯤ ꯂꯤꯡꯖꯦꯜ ꯑꯗꯨꯃꯥꯏꯅ ꯇꯧꯅꯨꯁꯦ ꯁꯦ ꯀꯗꯥꯏꯗꯅꯣ ꯃꯥꯅ ꯆꯠꯀꯦꯒ ꯇꯧꯔꯤꯁꯤꯕꯣ ꯉꯥꯏꯈꯣ ꯍꯥꯏꯕꯅꯦ ꯌꯥꯔꯦ ꯀꯔꯤꯝ ꯍꯥꯏꯕꯤꯔꯛꯀꯅꯨ ꯅꯪ ꯊꯕꯥꯇꯣꯟꯗꯣ ꯇꯨ ꯑꯥꯗ ꯂꯩꯔꯦ ꯇꯨ ꯃꯥꯒ ꯐꯝꯃꯒꯅꯦ ꯐꯖꯅ ꯁꯥꯟꯅꯖꯔꯨꯔꯣ ꯅꯪꯒꯤ ꯋꯥꯔꯤꯗꯣ ꯑꯩꯅ ꯐꯥꯒꯤ ꯇꯧꯕꯅꯦ ꯍꯥꯏꯔꯃꯛꯇꯗ ꯁꯦꯕꯥ ꯄ꯭ꯂꯤꯖ ꯁꯦ ꯑꯩ ꯃꯇꯨꯡ ꯃꯅꯥꯎ ꯍꯥꯏꯖꯔꯔꯣꯏꯕ ꯁꯦ ꯑꯩ ꯅꯥ ꯄꯥꯏꯔꯒꯅꯦ ꯐꯝꯃꯨ ꯂꯦꯞꯄꯨ ꯇꯧꯔꯦꯁꯦ ꯅꯁꯛꯇꯨꯒ ꯃꯤ ꯊꯦꯝꯕꯒꯗꯤ ꯍꯩꯔꯦꯅꯦ ꯅꯃꯥꯏꯗꯨꯗꯅꯦ ꯀꯤꯟꯁꯤꯅꯅꯦ ꯗꯤꯁ ꯇꯧꯁꯤꯜꯂꯛꯀꯅꯤ ꯄꯥꯈꯪ ꯐꯨꯕ ꯂꯩꯁꯥꯕꯤꯅꯦꯅ ꯅꯪꯗꯤ ꯅꯌꯨꯝ ꯄꯥꯟꯕ ꯈꯪꯉꯅꯤ ꯑꯗꯨꯗꯤ ꯌꯨꯝ ꯄꯥꯟꯗ꯭ꯔꯗꯤ ꯌꯥꯗꯦ ꯍꯥꯏꯕ ꯂꯩꯕ꯭ꯔꯣ ꯑꯃꯔꯣꯝꯗ ꯑꯩꯒꯤꯗꯤ ꯅꯪ ꯂꯩꯔꯤꯁꯤꯗꯤ ꯁꯦꯁ ꯋꯥꯔꯤꯗꯣ ꯑꯗꯣ ꯑꯩ ꯀꯩꯅꯣꯝꯇ ꯍꯪꯒꯦꯅ ꯀꯔꯤꯅꯣ ꯍꯪꯉꯣ ꯉꯥꯏꯍꯥꯛ ꯂꯩꯔꯗꯤ ꯃꯌꯥꯝ ꯆꯠꯂꯁꯦ ꯍꯥꯏꯅꯔꯛꯂꯅꯤ ꯅꯪ ꯏꯃꯥꯗ ꯀꯔꯤ ꯍꯥꯏꯔꯨꯒꯦ
Mamana aingonda ngausinaganu saunaganu fazana loinau noi angang natrabani pakhang leisabi pharabani kaina hairaine. O aduburo nangna nahan aingonda haiba wa mayamdo aina mamada loin haidokre. Mamana loi khangbani. Ash nang sidia mathong chadi he. Adubu kamaina mamada ash. Adubu kaidauge aidi mamada wa amta lote. Ado nang ngausinaba yaroi ko wangthoi. Nangidi aina nanga chap chanaba nupi ama sembidoine. Kaino lingje aina nangona nusi hairaga nangna som karan turan ngangise. Aina wana nupi sembiyo haikidi. Nangi thamoido nungolaba khangde. O ole nungolabane adusune nungjao khangaba. Taningde haisini ko nasaktuga yam pakti. Sumti narisi matada amuk koino si kaina namaidu da dish. Lingje pisak piklingaidagi nangna haiba yaduna talakpani. Aigi thamoida phaurakpa wahaisingdune nangonda aina hairido. Lingje adumaina aibu ikaiba pibigano. Wangthoi nangse aigi khwaidagi naknaba mini. Pisak piklingaidagi ibani adum loinaduna lae. Ado nangi wafamsimadi ai haujikmakti Lingje yare toasi. Kanadaba aremba warise. Chalasi lao. Mayam thinaramani. Wangthoi adumain tongnuba ai nungaitiba. Ai nangi girlfriend oidrusu best friend di oiridana. Ado kanana khangba biduna ji kop walakpasu apang jidi. Lingje nangi wahai khuding maru yam thangi. Khangde ai hanaga manadre. Haigumdana nangse yam hongebu. Ado nangse asuk yam cute oirisi kaigino. Angang masadawna namaigase don lauradana hek siktatpabu. Migi mamangda karinu tawridubo. Moi mathau kari leige. Nangonda ai khaktagi hakni. Kanamtagi hak oiba yaroi. Khangaba chawbang. Lingje nasaktuna khara thiradi aisu sumaina kaisu khalamoi khangaba. Nasakto yengliba makhaidi pendene. Ai awabasu uba yade. Ngaiko kaigino lingje nangna aigi awabada asuk yam mating pangise. Nathau leibro ha aigi kusine. Nangi awabada aigi sune khangaba. Lingje adudi hayo. Ai nangi kanano. Adu phau khumba ngamdraba. Wakhalga khandana tawine. Lore. Ngaikhoe mi mama leina khumgi tawraga mina mut kana sagatlingaida mana mut ka loi thugaikre. Bit ka loi hatkre. Yare hairaroi amta. Nangna khaningba khalo. Aya tawrise yengune. Hayoba please. Say please. Ash nang sibu kamaina ngangna doino. Nangna hek ngamdriba makhai hek yade. Hauzik aina ngamlasu hayengwai kari haiba hauzikido karim nate chalasi lao numita dore mayam ngainaramani. Lingjel tawrise yengune phet lauraga chakrise. Oi ngaikho haiba tu nangna haiba last sunset to yengaroise hairo. Aya kawi kadaino. Wow numitki aroiba maseksina loktak imai sida tabase phajadra wang. Yam phajai. Ado aidi yeningde. Nang adum yengo. Kaige. Numitna changkiba yengbase thawai nuwaitaba poe. Tasengki suniko aina haido. Amuksu khanle hayengidamak anuba asha kayaga loinana thoraknaba changkribani haina. Wah dialogue paudi. Miyam usiti masigi nupise. Leiramu nang khangni. Aya kanaga chenkiye. Ngaikho haibane. Tuni ko tawrisi yengo. Tapna chalo haibane. Tuni haibane minangbo. Wangna tungda tanarapaduda ai kanna dum chele. Ma aibu kauraga tanarai. Uchinna bus yore. Maya mathang bus kakatnare. Wanga aigasu bus da paminaraga phazaraba loktaki phazabado yengna yum mai kai panglakki. Picnic numito yam harauna mayam halakki. Yum hek yobaga mamagi manakta changi. Mamana chaningi haiba haikakto mamada pisaki. Nungti matawgum tumamdaida mamada aigi wari mayam share tawi. Asumna
Nongmagi Wangthoigi matau uraga mabu laknabagi nungaiba hengalai. Mana hanglakpa wahai khuding aina phagi adum tathokpi. Ai mabu nungside haibadi yaroi. Adubu khangde ai relation da laiba pamkhide. Mabu marup ama oina adum loinaba pamki. Graduation aroiba chahido kawba ngamde. Hanagi matawgum numit khuding wangi mataw yengduna laknai. Thamoida magi nungsibadi sum hengalai. Mabu mikup amatang udabada laitafam khangde. Numito ay ngasi su ningsingli. Mahusagi iman manadana Wangthoi mathanta phamduna lairami. College atpa hauramdabagi sauduna manakta changsillaga isau langba haurai. Adubu ai makha taba ngamkide. Wangi matawdu ubada ai tu chungi. Wang, nang kaidaurage? Ma hipna kablai. Wang, nang kaidaurage haiba? Seba, please, adumain tawganoba. Se, hayo, ai la isidi. Lingjel, ai bumikup kharadang ithanta layalo. Please, leave me alone. Ai haifam khangdana tuminna mabu. Hanna yengna lambiduda chatli. Numito, ai wangbu adum wa amafau hainaba ngamdana laki. Ai khange, wangna aibu yam warawe haiba. Wangi honglakliba matawduda ai tawfam khangkhide. Thamoida fawrakliba nungsibasi kayam kuina lotsinduna thangkigani. Mabu asumna kayam kuina wahankhigani. Aina tawrise yam lale khali.